ꯅ꯭ꯌꯨꯁ ꯇꯤꯚꯤ ꯃꯤꯠꯌꯦꯡ ꯇꯥꯕꯤꯔꯤꯕꯁꯤꯡꯕꯨ ꯅꯣꯡꯃꯥꯏꯊꯦꯝ ꯀꯨꯟꯖꯦꯁꯣꯔꯤꯅ ꯇꯔꯥꯝꯅ ꯑꯣꯛꯆꯔꯤ꯫ ꯃꯔꯛꯀꯤ ꯄꯥꯎ ꯃꯤꯌꯥꯝꯗ ꯄꯤꯖꯔꯤ꯫ ꯍꯩꯔꯣꯛ ꯄꯨꯂꯤꯁ ꯁ꯭ꯇꯦꯁꯟꯗꯒꯤ ꯀꯤꯂꯣꯃꯤꯇꯔ 20 ꯂꯣꯝ ꯆꯠꯂꯒ ꯂꯩꯕ ꯇꯦꯡꯅꯧꯄꯜ ꯗꯤꯁꯇ꯭ꯔꯤꯛ ꯃꯆꯤ ꯕ꯭ꯂꯣꯛꯀꯤ ꯃꯅꯨꯡ ꯆꯟꯕ ꯄꯦꯟꯌꯥꯡ ꯀꯨꯀꯤ ꯈꯨꯜꯗꯒꯤ ꯍꯩꯔꯣꯛꯂꯣꯝꯗ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯇꯨꯅ ꯂꯥꯟꯗꯥꯔꯛꯈ꯭ꯔꯦ꯫ ꯅꯣꯡꯃꯩ ꯀꯥꯞꯄ ꯑꯗꯨꯗ ꯃꯩꯇꯩ ꯈꯨꯜ ꯉꯥꯛꯄ ꯑꯃ ꯄꯨꯛꯆꯦꯞꯇ ꯄꯥꯟꯕꯗꯒꯤ ꯁꯣꯛꯂꯦ꯫ ꯁꯣꯛꯂꯕ ꯃꯤꯑꯣꯏ ꯑꯗꯨ ꯍꯩꯔꯣꯛ ꯄꯥꯔꯠ 2 ꯂꯥꯏꯃꯌꯨꯝꯗꯒꯤ ꯅꯤꯡꯊꯧꯖꯝ ꯖꯦꯝꯁ, ꯆꯍꯤ 24, ꯑꯄꯣꯛꯄ ꯔꯥꯖꯤꯕ ꯀꯧꯏ꯫ ꯉꯔꯥꯡ ꯅꯣꯡꯌꯥꯏ ꯃꯇꯨꯡ ꯄꯨꯡ 1ꯔꯣꯝ ꯇꯥꯕꯗꯒꯤ ꯀꯨꯀꯤꯁꯤꯡꯅ ꯅꯣꯡꯃꯩ ꯀꯥꯞꯊꯔꯛꯈꯤꯕꯅꯤ꯫ ꯃꯗꯨꯗ ꯈꯨꯜ ꯉꯥꯛꯄꯁꯤꯡꯅꯁꯨ ꯍꯟꯗꯨꯅ ꯅꯣꯡꯃꯩ ꯀꯥꯞꯄꯗꯒꯤ ꯑꯀꯟꯕ ꯃꯑꯣꯡꯗ ꯈꯨꯠ ꯊꯣꯛꯅꯈꯤ꯫ ꯅꯨꯡꯊꯤꯜꯒꯤ ꯃꯇꯝ ꯐꯥꯎꯕꯗ ꯅꯣꯡꯃꯩ ꯀꯥꯞꯅꯕ ꯂꯦꯞꯈꯤꯗꯦ ꯍꯥꯏꯔꯤ꯫ ꯀꯛꯆꯤꯡ ꯗꯤꯁꯇ꯭ꯔꯤꯛꯀꯤ ꯄꯂꯦꯜꯗꯒꯤ ꯑꯥꯏꯃꯣꯜ ꯆꯠꯄꯒꯤ ꯂꯝꯕꯤꯗ ꯂꯩꯕ ꯃꯤꯇꯩꯒꯤ ꯁꯣ ꯃꯤꯜ ꯑꯃ ꯀꯨꯀꯤ ꯈꯨꯠꯂꯥꯏ ꯄꯥꯏꯕꯁꯤꯡꯅ ꯃꯩꯅ ꯇꯨꯝꯅ ꯊꯥꯔꯝꯂꯦ꯫ ꯂꯣꯏꯅꯅ ꯊꯧꯗꯣꯛ ꯑꯗꯨꯗ ꯆꯦꯟꯅꯕꯅꯤ ꯍꯥꯏꯅ ꯆꯤꯡꯅꯕ ꯀꯨꯀꯤ ꯇꯔꯨꯛ ꯇꯣꯉꯥꯟ ꯇꯣꯉꯥꯟꯕ ꯈꯨꯠꯁꯨ ꯈꯨꯠꯂꯥꯏ ꯀꯌꯥꯒ ꯀꯣꯟꯅꯅ ꯐꯥꯔꯦ꯫ ꯃꯩ ꯆꯥꯛꯄꯒꯤ ꯊꯧꯗꯣꯛ ꯑꯗꯨ ꯉꯁꯤ ꯅꯣꯡꯉꯥꯜꯂꯝꯗꯥꯏ ꯄꯨꯡ 2:30ꯔꯣꯝ ꯇꯥꯕ ꯃꯇꯝꯗ ꯊꯣꯛꯈꯤꯕꯅꯤ꯫ ꯃꯩ ꯆꯥꯛꯈ꯭ꯔꯕ ꯃꯤꯜ ꯑꯗꯨ ꯄꯂꯦꯜ ꯃꯅꯤꯡ ꯂꯩꯀꯥꯏꯗꯒꯤ ꯃꯨꯇꯨꯝ ꯔꯕꯤꯆꯟꯗ꯭ꯔ ꯀꯧꯕ ꯑꯃꯒꯤꯅꯤ꯫ ꯃꯩ ꯆꯥꯛꯄ ꯑꯗꯨꯗ ꯃꯤꯜꯒꯤ ꯃꯦꯆꯤꯟ, ꯁꯪ ꯑꯃꯗꯤ ꯎ ꯄꯨꯟꯅ ꯂꯨꯄꯥ ꯂꯥꯈ 40ꯔꯣꯝꯒꯤ ꯄꯣꯠꯂꯝ ꯃꯩ ꯇꯨꯝꯅ ꯆꯥꯛꯈ꯭ꯔꯦ꯫ ꯃꯩ ꯆꯥꯛꯄꯒꯤ ꯄꯥꯎ ꯑꯗꯨ ꯇꯥꯕꯗ ꯀꯛꯆꯤꯡ ꯐꯥꯌꯔ ꯁꯥꯔꯚꯤꯁꯀꯤ ꯃꯥꯏꯀꯩꯗꯒꯤ ꯃꯩ ꯀꯟꯕ ꯆꯪꯈꯤ, ꯑꯗꯨꯕꯨ ꯃꯩ ꯑꯗꯨꯗꯤ ꯀꯟꯕ ꯉꯝꯍꯧꯗꯅ ꯇꯨꯝꯅ ꯆꯥꯛꯈꯤ꯫ ꯑꯃꯔꯣꯝꯗ ꯃꯩ ꯆꯥꯛꯈ꯭ꯔꯕ ꯃꯇꯨꯡ ꯃꯤꯜ ꯑꯗꯨꯒꯤ ꯑꯀꯣꯏꯕꯗ ꯀꯛꯆꯤꯡ district police, Tengnoupal district police, BSF ꯑꯃꯗꯤ ꯑꯁꯥꯝ ꯔꯥꯏꯐꯜꯁꯀꯤ ꯇꯤꯝꯅ ꯊꯤꯕ ꯍꯨꯝꯕꯒꯤ ꯊꯕꯛ ꯆꯠꯊꯈꯤ꯫ ꯊꯤꯕ ꯍꯨꯝꯕ ꯑꯗꯨꯗ ꯀꯛꯆꯤꯡ ꯀꯨꯀꯤꯁꯤꯡꯒꯤ ꯕꯪꯀꯔ ꯀꯌꯥ ꯂꯩꯔꯝꯕꯒꯤ ꯃꯊꯛꯇ ꯃꯤꯑꯣꯏ ꯇꯔꯨꯛ ꯑꯃꯁꯨ ꯇꯣꯉꯥꯟ ꯇꯣꯉꯥꯟꯕ ꯈꯨꯠꯁꯨ ꯈꯨꯠꯂꯥꯏ ꯀꯌꯥꯒ ꯂꯣꯏꯅꯅ ꯐꯥꯒꯠꯈꯤ꯫ ꯐꯥꯒꯠꯂꯕ ꯄꯣꯠꯂꯝꯁꯤꯡ ꯑꯗꯨ ꯄꯂꯦꯜ ꯄꯨꯂꯤꯁ ꯁ꯭ꯇꯦꯁꯟꯗ ꯄꯥꯎꯃꯤꯁꯤꯡꯒꯤ ꯃꯃꯥꯡꯗ ꯎꯠꯂꯕ ꯃꯇꯨꯡ ꯇꯦꯡꯅꯧꯄꯜ ꯄꯨꯂꯤꯁꯇ ꯃꯈꯥ ꯇꯥꯕ ꯂꯤꯒꯦꯜ ꯑꯦꯛꯁꯟ ꯂꯧꯈꯠꯅꯕ ꯁꯤꯟꯅꯈ꯭ꯔꯦ ꯍꯥꯏꯔꯤ꯫ ꯄꯟꯕ ꯌꯥꯕꯗꯤ, ꯉꯁꯤ ꯃꯩ ꯆꯥꯛꯂꯤꯕ ꯃꯐꯝ ꯑꯗꯨ 26 ꯁꯦꯛꯇꯔ ꯑꯁꯥꯝ ꯔꯥꯏꯐꯜꯒ ꯅꯛꯅꯕꯒꯤ ꯃꯊꯛꯇ ꯂꯝꯕꯤ ꯑꯗꯨ ꯑꯁꯥꯝ ꯔꯥꯏꯐꯜꯁꯅ ꯁ꯭ꯇꯦꯠ ꯐꯣꯔꯁ ꯑꯃꯠꯇ ꯆꯪꯍꯟꯗꯅ ꯂꯥꯛꯈꯤꯕꯅꯤ꯫ ꯑꯗꯨꯕꯨ ꯉꯁꯤ ꯑꯣꯄꯔꯦꯁꯟ ꯆꯠꯊꯕ ꯃꯇꯝꯗꯗꯤ ꯑꯁꯥꯝ ꯔꯥꯏꯐꯜꯁꯅ ꯉꯥꯛꯂꯤꯕ ꯃꯐꯝ ꯑꯃꯗꯤ BSFꯀꯤ ꯄꯣꯁ ꯃꯌꯥꯗ ꯍꯥꯏꯔꯤꯕ ꯀꯨꯀꯤ ꯈꯨꯠꯂꯥꯏ ꯄꯥꯏꯕꯁꯤꯡ ꯑꯗꯨ ꯕꯪꯀꯔ ꯀꯌꯥ ꯁꯥꯗꯨꯅ ꯂꯩꯔꯝꯈꯤꯕꯅꯤ꯫ ꯑꯁꯥꯝ ꯔꯥꯏꯐꯜ ꯑꯃꯗꯤ BSFꯅ ꯄꯨꯡ 24 ꯆꯨꯞꯅ ꯉꯥꯛ ꯁꯦꯟꯕꯒꯤ ꯊꯕꯛ ꯆꯠꯊꯔꯤꯕ ꯃꯐꯝꯗ ꯂꯩꯕ ꯁꯣ ꯃꯤꯜ ꯃꯩ ꯊꯥꯕꯗ ꯆꯦꯟꯅꯕ ꯃꯤꯑꯣꯏꯁꯤꯡ ꯐꯥꯗꯨꯅ ꯑꯀꯟꯕ ꯆꯩꯔꯥꯛ ꯄꯤꯕꯒꯤ ꯃꯊꯛꯇ ꯃꯩ ꯊꯥꯔꯝꯂꯤꯕ ꯑꯦꯔꯤꯌꯥ ꯑꯗꯨꯗ ꯑꯍꯦꯟꯕ ꯁ꯭ꯇꯦꯠ ꯐꯣꯔꯁ ꯊꯝꯕꯤꯌꯨ ꯍꯥꯏꯅ ꯌꯨꯅꯥꯏꯇꯦꯗ ꯀꯃꯤꯇꯤ ꯄꯂꯦꯜꯅ ꯑꯄꯤꯜ ꯇꯧꯔꯛꯂꯤ꯫ ꯄꯂꯦꯜ ꯃꯅꯤꯡ ꯂꯩꯀꯥꯏꯗꯒꯤ ꯃꯨꯇꯨꯝ ꯔꯕꯤꯆꯟꯗ꯭ꯔꯒꯤ ꯁꯣ ꯃꯤꯜ ꯃꯩ ꯊꯥꯔꯝꯕ ꯑꯗꯨꯒ ꯃꯔꯤ ꯂꯩꯅꯅ ꯉꯁꯤ ꯄꯂꯦꯜꯗ ꯄꯥꯡꯊꯣꯛꯄ ꯄꯥꯎꯃꯤꯁꯤꯡꯒ ꯎꯅꯕ ꯑꯃꯗ ꯀꯃꯤꯇꯤꯒꯤ ꯀꯟꯚꯦꯅꯔ M ꯖꯤꯕꯟꯅ ꯉꯁꯤ ꯃꯩ ꯆꯥꯛꯂꯤꯕ ꯑꯦꯔꯤꯌꯥ ꯑꯁꯤ 26 ꯁꯦꯛꯇꯔꯒꯤ ꯃꯈꯥꯗ ꯂꯩꯕ 21 ꯑꯁꯥꯝ ꯔꯥꯏꯐꯜ ꯑꯃꯗꯤ BSFꯁꯤꯡꯅ ꯉꯥꯛ ꯁꯦꯟꯗꯨꯅ ꯂꯥꯛꯂꯤ꯫ ꯂꯣꯏꯅꯅ ꯍꯥꯏꯔꯤꯕ ꯂꯝꯕꯤ ꯑꯁꯤꯗ ꯁ꯭ꯇꯦꯠ ꯐꯣꯔꯁ ꯐꯥꯎꯕ ꯆꯪꯍꯟꯗꯅ ꯂꯥꯛꯄꯅꯤ꯫ ꯑꯗꯨꯕꯨ ꯉꯁꯤ ꯅꯣꯡꯉꯥꯜꯂꯝꯗꯥꯏ ꯀꯨꯀꯤ ꯈꯨꯠꯂꯥꯏ ꯄꯥꯏꯕ ꯆꯤꯡꯅꯕꯁꯤꯡꯅ ꯁꯣ ꯃꯤꯜ ꯃꯩ ꯊꯥꯔꯝꯂꯕ ꯃꯇꯨꯡꯗ ꯆꯠꯊꯈꯤꯕ ꯊꯤꯕ ꯍꯨꯝꯕ ꯑꯗꯨꯗ ꯀꯨꯀꯤ ꯈꯨꯠꯂꯥꯏ ꯄꯥꯏꯕꯁꯤꯡꯒꯤ ꯕꯪꯀꯔ ꯀꯌꯥ ꯂꯩꯔꯝꯕ ꯑꯃꯗꯤ ꯈꯨꯠꯁꯨ ꯈꯨꯠꯂꯥꯏ ꯀꯌꯥ ꯐꯥꯒꯠꯈꯤ꯫ ꯑꯁꯨꯝꯅ ꯁꯦꯟꯇ꯭ꯔꯦꯜ ꯐꯣꯔꯁꯅ ꯉꯥꯛꯂꯤꯕ ꯃꯐꯝꯗ ꯆꯠꯊꯔꯛꯂꯤꯕ ꯍꯤꯡꯁꯥꯒꯤ ꯊꯧꯗꯣꯛ ꯑꯁꯤꯅ ꯄꯂꯦꯜꯒꯤ ꯃꯤꯌꯥꯝꯅ ꯑꯁꯥꯝ ꯔꯥꯏꯐꯜ ꯑꯃꯗꯤ BSFꯇ ꯊꯥꯖꯕ ꯉꯝꯗ꯭ꯔꯦ꯫ ꯃꯔꯝ ꯑꯁꯤꯅ ꯄꯂꯦꯜꯗꯒꯤ ꯑꯥꯏꯃꯣꯜ ꯆꯠꯄꯒꯤ ꯂꯝꯕꯤ ꯑꯁꯤꯗ ꯑꯍꯦꯟꯕ ꯁ꯭ꯇꯦꯠ ꯐꯣꯔꯁꯁꯤꯡ ꯗꯦꯄ꯭ꯂꯣꯏ ꯇꯧꯕꯤꯌꯨ, ꯂꯣꯏꯅꯅ ꯉꯁꯤꯒꯤ ꯃꯤꯜ ꯃꯩ ꯊꯥꯔꯝꯕ ꯑꯗꯨꯗ ꯆꯦꯟꯅꯕ ꯃꯤꯑꯣꯏꯁꯤꯡꯅꯤ ꯍꯥꯏꯗꯨꯅ ꯐꯥꯔꯤꯕ ꯃꯤꯑꯣꯏ ꯇꯔꯨꯛ ꯑꯁꯤꯁꯨ ꯊꯥꯗꯣꯛꯇꯅ ꯃꯈꯣꯏꯒꯤ ꯃꯊꯛꯇ ꯂꯣꯒꯤ ꯑꯀꯟꯕ ꯆꯩꯔꯥꯛ ꯄꯤꯕꯤꯌꯨ ꯍꯥꯏꯈꯤ꯫ ꯑꯩꯈꯣꯏꯒꯤ CDOꯁꯤꯡꯅ ꯑꯩꯈꯣꯏ ꯆꯪꯕ ꯃꯇꯝꯗ ꯍꯥꯏꯔꯤꯕ ꯖꯒꯥꯁꯤꯗ ꯑꯩꯈꯣꯏ ꯂꯥꯟꯖꯤꯟꯕ ꯌꯥꯗꯕ, ꯃꯔꯨꯑꯣꯏꯅ ꯑꯩꯈꯣꯏꯒꯤ ꯁꯦꯟꯇ꯭ꯔꯦꯜ ꯐꯣꯔꯁꯁꯤꯡꯁꯤꯅ ꯑꯩꯈꯣꯏ ꯃꯇꯝ ꯆꯨꯞꯄꯗ ꯍꯥꯏꯔꯤꯕ ꯖꯒꯥꯁꯤꯡꯁꯤ ꯃꯈꯣꯏꯅ ꯅꯤꯡꯊꯤꯖꯅ ꯑꯩꯈꯣꯏ ꯉꯥꯛꯑꯒ ꯁꯦꯜꯂꯒ ꯂꯩ꯫ ꯑꯩꯈꯣꯏ ꯁ꯭ꯇꯦꯠ ꯐꯣꯔꯁꯁꯤꯡ ꯑꯁꯤ ꯑꯩꯈꯣꯏ ꯆꯪꯍꯟꯗꯕ ꯍꯥꯏꯇꯥꯔꯦ꯫ ꯑꯗꯨꯒ ꯑꯗꯨꯒꯨꯝꯕ ꯃꯈꯣꯏꯅ ꯌꯥꯝꯅ ꯐꯖꯅ ꯉꯥꯛꯂꯒ ꯁꯦꯜꯂꯒ ꯑꯩꯈꯣꯏꯒꯤ ꯃꯦꯟꯇꯦꯟ ꯇꯧꯔꯒ ꯂꯩꯔꯤꯕ ꯃꯐꯝꯗꯨꯗ ꯉꯁꯤ ꯑꯁꯤꯒꯨꯝꯕ ꯄꯥꯝꯗꯕ ꯊꯧꯗꯣꯛ, ꯃꯩ ꯆꯥꯛꯄꯒꯤ ꯊꯧꯗꯣꯛꯁꯤ ꯊꯣꯛꯈ꯭ꯔꯕ ꯃꯇꯨꯡꯁꯤꯗ ꯑꯩꯈꯣꯏꯒꯤ ꯁ꯭ꯇꯦꯠ ꯐꯣꯔꯁꯁꯤꯡꯅ ꯆꯪꯁꯤꯜꯂꯀꯥꯟꯗ ꯍꯥꯏꯔꯤꯕ ꯃꯐꯝꯁꯤꯗ ꯑꯩꯈꯣꯏ ꯀꯣꯝꯕꯤꯡ ꯑꯣꯄꯔꯦꯁꯟ ꯈꯨꯗꯛꯇ ꯇꯧꯔꯀꯥꯟꯁꯤꯗ ꯑꯩꯈꯣꯏ ꯈꯨꯠꯁꯨ ꯈꯨꯠꯂꯥꯏ ꯑꯩꯈꯣꯏ ꯃꯁꯤꯡ ꯃꯌꯥꯝ ꯑꯃ ꯑꯩꯈꯣꯏ ꯐꯥꯒꯠꯂꯤꯕꯁꯤꯅ ꯑꯩꯈꯣꯏ ꯃꯇꯝ ꯀꯌꯥꯒꯤ ꯃꯃꯥꯡꯗꯒꯤ ꯍꯥꯏꯔꯤꯕ ꯖꯒꯥꯁꯤꯗ ꯑꯩꯈꯣꯏ ꯁ꯭ꯇꯦꯠ ꯐꯣꯔꯁꯁꯤꯡꯅ ꯅꯤꯡꯊꯤꯖꯅ ꯑꯩꯈꯣꯏ ꯀꯟꯇ꯭ꯔꯣꯜ ꯇꯧꯔꯒ ꯑꯩꯈꯣꯏ ꯊꯝꯃꯦ ꯍꯥꯏꯕ ꯄꯣꯠꯁꯦ ꯑꯩꯈꯣꯏ ꯉꯁꯤ ꯃꯤꯆꯝ ꯃꯤꯌꯥꯝ ꯑꯃꯗꯤ ꯑꯩꯈꯣꯏ ꯃꯩꯇꯩꯒꯤ ꯃꯤꯌꯥꯝꯅ ꯑꯩꯈꯣꯏ ꯃꯇꯧ ꯀꯔꯝꯅ ꯑꯩꯈꯣꯏ ꯁꯤꯗ ꯃꯈꯥ ꯇꯥꯅ ꯑꯩꯈꯣꯏ ꯊꯥꯖꯕ ꯂꯩꯇꯦ꯫ ꯃꯔꯝ ꯑꯗꯨꯅ ꯑꯩꯈꯣꯏ ꯃꯩꯇꯩ ꯃꯆꯥ ꯑꯃ ꯑꯣꯏꯅ MP ꯑꯣꯏꯔꯕ ꯃꯇꯨꯡ ꯂꯩꯉꯥꯛꯇ ꯑꯀꯟꯕ ꯄ꯭ꯔꯦꯁꯔ ꯇꯧꯗꯨꯅ ꯃꯩꯇꯩꯕꯨ STꯗ ꯆꯟꯍꯟꯕ ꯍꯥꯏꯕꯁꯤꯅ ꯑꯍꯥꯟꯕ ꯈꯣꯡꯊꯥꯡ ꯑꯣꯏꯒꯅꯤ ꯍꯥꯏꯅ INCꯒꯤ ꯃꯤꯔꯦꯞ ꯑꯀꯣꯏꯖꯝ ꯕꯤꯃꯣꯜ ꯑꯉꯣꯝꯆꯥꯅ ꯐꯣꯡꯗꯣꯛꯈ꯭ꯔꯦ꯫ ꯋꯥꯐꯝ ꯑꯁꯤ ꯉꯁꯤ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔꯅ ꯆꯪꯁꯤꯜꯂꯛꯄ ꯅꯣ your ꯀꯦꯟꯗꯤꯗꯦꯠꯀꯤ ꯀꯦꯝꯄꯦꯟꯒꯤ ꯃꯈꯥ ꯆꯠꯊꯔꯛꯄ ꯑꯣꯏꯅ ꯂꯣꯛ ꯁꯚꯥ ꯃꯤꯈꯜꯗ ꯃꯤꯔꯦꯞ ꯑꯣꯏꯔꯤꯕꯁꯤꯡꯒ ꯎꯅꯗꯨꯅ ꯀꯔꯤꯒꯨꯝꯕ ꯃꯤꯍꯨꯠ ꯑꯣꯏꯅ STꯒꯤ ꯃꯇꯥꯡꯗ ꯀꯔꯤ ꯊꯕꯛ ꯄꯥꯏꯈꯠꯀꯅꯤ ꯍꯥꯏꯕ ꯀꯦꯝꯄꯦꯟ ꯑꯗꯨꯒ ꯃꯔꯤ ꯂꯩꯅꯅ ꯐꯣꯡꯗꯣꯛꯈꯤꯕꯅꯤ꯫ ꯕꯤꯃꯣꯜ ꯍꯥꯏ, ꯏꯟꯗꯤꯌꯥꯒꯤ ꯁꯤꯁꯇꯦꯝꯗ ꯃꯣꯡꯒꯣꯂꯤꯌꯟ ꯐ꯭ꯔꯤꯟꯖꯀꯤ ꯃꯅꯨꯡꯗ ꯂꯩꯕ ꯐꯨꯔꯨꯞꯁꯤꯡꯒꯤ ꯃꯔꯛꯇ ꯁꯦꯗꯨꯜ ꯇ꯭ꯔꯥꯏꯕ ꯂꯤꯁꯇ ꯆꯟꯗ꯭ꯔꯤꯕ ꯐꯨꯔꯨꯞ ꯑꯁꯤ ꯃꯩꯇꯩ ꯈꯛꯇꯅꯤ꯫ ꯃꯔꯝ ꯑꯁꯤꯅ ꯐꯨꯔꯨꯞ ꯑꯁꯤꯕꯨ ꯃꯤꯇꯣꯞ ꯑꯃꯒꯨꯝꯅ ꯏꯟꯊꯣꯛꯇꯨꯅ ꯊꯝꯕꯒꯤ ꯃꯁꯛ ꯑꯃ ꯎꯕ ꯐꯪꯂꯤ꯫ ꯃꯩꯇꯩꯅ ꯁꯦꯗꯨꯜ ꯇ꯭ꯔꯥꯏꯕ ꯂꯤꯁꯇ ꯆꯟꯗꯨꯅ ꯀꯟꯁꯇꯤꯇ꯭ꯌꯨꯑꯦꯟꯁꯤ ꯄ꯭ꯔꯣꯇꯦꯛꯁꯟ ꯑꯃ ꯂꯧꯕ ꯇꯥꯔꯕꯗꯤ ꯑꯇꯣꯞꯄ ꯅꯣꯔꯠ ꯏꯁ ꯏꯟꯗꯤꯌꯥꯗ ꯂꯩꯔꯤꯕ ꯁ꯭ꯇꯦꯠꯅ ꯃꯩꯇꯩ ꯐꯨꯔꯨꯞ ꯑꯁꯤꯗ ꯌꯦꯡꯂꯤꯕ ꯃꯤꯠꯌꯦꯡ ꯑꯁꯤ ꯐꯒꯠꯍꯟꯕ ꯉꯝꯒꯅꯤ ꯑꯃꯗꯤ ꯑꯩꯈꯣꯏꯕꯨ ꯇ꯭ꯔꯥꯏꯕ ꯅꯠꯇꯦ ꯍꯥꯏꯅ ꯇꯣꯉꯥꯟꯅ ꯏꯟꯊꯣꯛꯄꯒꯤ ꯃꯑꯣꯡ ꯑꯁꯤꯗꯒꯤꯁꯨ ꯉꯥꯛꯊꯣꯛꯄ ꯉꯝꯒꯅꯤ꯫ ꯅꯣꯔꯠ ꯏꯁꯇ ꯂꯩꯃꯤꯟꯅꯔꯤꯕ ꯀꯥꯡꯂꯨꯞ ꯈꯨꯗꯤꯡꯃꯛꯅ ꯃꯩꯇꯩꯕꯨ ꯇꯣꯉꯥꯟꯅ ꯇꯥꯍꯟꯕꯒꯤ ꯃꯑꯣꯡ ꯑꯁꯤ ꯂꯩꯍꯟꯗꯅꯕ ꯍꯣꯠꯅꯕꯗ ꯄꯣꯂꯤꯇꯤꯀꯦꯜ ꯏꯟꯐ꯭ꯂꯨꯌꯦꯟꯁ ꯌꯥꯝꯅ ꯆꯥꯎꯏ꯫ ꯑꯦꯟꯊ꯭ꯔꯣꯄꯣꯂꯤꯇꯤꯀꯦꯜ ꯑꯃꯗꯤ ꯁꯣꯁꯤꯌꯦꯜ ꯏꯀꯣꯅꯣꯃꯤ ꯑꯦꯟ ꯀꯜꯆꯔꯦꯜ ꯐꯥꯎꯟꯗꯦꯁꯟꯕꯨ ꯁꯔꯚꯦ ꯇꯧꯅꯕ ꯃꯇꯝ ꯁꯥꯡꯅ ꯍꯥꯏꯔꯛꯇꯨꯅ ꯂꯥꯛꯂꯕꯁꯨ, ꯍꯧꯖꯤꯛ ꯐꯥꯎꯕ ꯂꯩꯉꯥꯛꯅ ꯇꯥꯁꯤꯟ ꯎꯁꯤꯟꯅꯗꯨꯅ ꯂꯩꯔꯒ ꯑꯣꯏꯔꯣꯏꯗꯕ ꯄꯣꯂꯤꯇꯤꯛꯁ ꯁꯥꯟꯅꯗꯨꯅ ꯂꯩꯕꯒꯤ ꯃꯔꯝ ꯀꯔꯤꯅꯣ ꯑꯃꯗꯤ ꯃꯩꯇꯩꯅ ꯏꯁꯥ ꯀꯟꯖꯅꯕ ST ꯗꯤꯃꯥꯟ ꯇꯧꯕꯗ ꯑꯇꯣꯞꯄ ꯐꯨꯔꯨꯞꯅ ꯑꯣꯕꯖꯦꯛ ꯇꯧꯐꯝ ꯊꯣꯛꯇꯦ꯫ ꯑꯩꯈꯣꯏ ꯃꯁꯦꯜ ꯁꯤꯡꯆꯞ ꯊꯥꯅꯗꯨꯅ ꯂꯩꯕꯒꯤ ꯃꯍꯨꯠ ꯅꯤꯡꯊꯤꯅ ꯒ꯭ꯌꯥꯟ ꯇꯥꯅ ꯑꯣꯄꯟ ꯗꯣꯔꯗ ꯋꯥꯔꯤ ꯁꯥꯟꯅꯗꯨꯅ ꯃꯩꯇꯩ ꯐꯨꯔꯨꯞꯅ ST ꯆꯟꯒꯗꯧꯔꯤꯕ ꯃꯔꯝ ꯑꯁꯤ ꯃꯤꯌꯥꯝ ꯄꯨꯝꯕꯗ ꯈꯪꯍꯟꯕ ꯃꯊꯧ ꯇꯥꯏ ꯍꯥꯏꯈꯤ꯫ ꯊꯥ ꯑꯁꯤꯒꯤ 9ꯗ ꯏꯂꯤꯠ TVꯅ ꯁꯟꯗꯣꯛꯈꯤꯕ ꯑꯣꯄꯟ ꯗꯤꯕꯦꯠ ꯑꯃꯗ MPCCꯒꯤ ꯁ꯭ꯄꯣꯛꯁꯄꯥꯔꯁꯟ P ꯕꯪꯀꯤꯝꯆꯟꯗ꯭ꯔꯅ ꯐꯣꯡꯗꯣꯛꯈꯤꯕ ꯋꯥꯐꯝ ꯑꯁꯤꯅ ꯗꯤꯁꯑꯦꯕꯜ ꯑꯣꯏꯔꯕ ꯃꯤꯑꯣꯏꯁꯤꯡꯗ ꯇꯥꯕ ꯅꯨꯡꯉꯥꯏꯇꯕ ꯋꯥꯐꯝ ꯀꯌꯥ ꯐꯣꯡꯗꯣꯛꯂꯤꯕ ꯑꯁꯤ ꯃꯔꯤ ꯂꯩꯅꯕꯁꯤꯡꯅ ꯃꯍꯥꯛꯀꯤ ꯃꯊꯛꯇ ꯑꯦꯛꯁꯟ ꯂꯧꯈꯠꯄꯤꯌꯨ ꯍꯥꯏꯅ Disable People's Right Organisation Manipur, DPROMꯒꯤ general secretary ꯁꯪꯊꯣꯡꯕꯧ ꯅ꯭ꯌꯨꯃꯥꯏꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯅ꯭ꯌꯨꯃꯥꯏꯅ ꯍꯥꯏ, ꯗꯤꯖꯤꯇꯦꯜ ꯃꯦꯗꯤꯌꯥꯁꯤꯡꯗ ꯗꯤꯁꯀꯁꯟ ꯇꯧꯕ ꯃꯇꯝꯗ ꯃꯤꯠ ꯇꯥꯡꯕ, ꯅꯥ ꯇꯥꯗꯕ ꯍꯥꯏꯕ ꯋꯥꯍꯩ ꯁꯤꯖꯤꯟꯅꯕ ꯑꯁꯤꯅ ꯇꯁꯦꯡꯅ ꯃꯁꯤꯒꯤ ꯆꯩꯊꯦꯡ ꯐꯪꯂꯤꯕ ꯃꯤꯑꯣꯏꯁꯤꯡꯒꯤ ꯄꯨꯛꯅꯤꯡ ꯁꯣꯟꯊꯅꯕ ꯃꯆꯥꯛ ꯑꯃ ꯑꯣꯏꯔꯦ꯫ ꯃꯁꯤ ꯃꯇꯨꯡ ꯇꯥꯅ ꯇꯧꯕꯤꯗꯅꯕ ꯗꯤꯁꯑꯦꯕꯜ ꯄꯤꯄꯜꯁ ꯔꯥꯏꯠ ꯑꯣꯔꯒꯅꯥꯏꯖꯦꯁꯟ ꯃꯅꯤꯄꯨꯔꯒꯤ ꯃꯥꯏꯀꯩꯗꯒꯤ ꯃꯤꯌꯥꯝꯗ ꯑꯄꯤꯜ ꯇꯧꯈꯤ꯫ ꯑꯁꯤꯒꯨꯝꯕ ꯋꯥꯍꯩ ꯋꯥꯇꯥ ꯑꯁꯤ ꯁꯤꯖꯤꯟꯅꯕꯒꯤ ꯃꯍꯨꯠꯇ ꯐꯖꯕ ꯋꯥꯍꯩ ꯋꯥꯇꯥ ꯑꯣꯏꯅ ꯁꯤꯖꯤꯟꯅꯕ ꯍꯣꯠꯅꯕꯤꯌꯨ꯫ ꯃꯤꯠ ꯎꯕ ꯉꯝꯗ꯭ꯔꯕꯁꯤꯡꯁꯨ ꯃꯤꯌꯥꯝꯒ ꯃꯥꯟꯅꯅ ꯊꯕꯛ ꯇꯧꯕ ꯉꯝꯕꯒꯤ ꯄꯥꯡꯒꯜ ꯂꯩ꯫ ꯃꯔꯝ ꯑꯗꯨꯅ ꯃꯤꯌꯥꯝꯅ ꯗꯤꯁꯑꯦꯕꯜꯁꯤꯡꯕꯨ ꯀꯔꯤꯁꯨ ꯇꯧꯕ ꯉꯝꯗꯕꯒꯤ ꯊꯧꯑꯣꯡ ꯎꯠꯄꯤꯒꯅꯨ ꯑꯃꯗꯤ ꯍꯧꯈꯤꯕ ꯅꯨꯃꯤꯠ ꯈꯔꯅꯤꯒꯤ ꯃꯃꯥꯡꯗ ꯅ꯭ꯌꯨꯁ ꯆꯦꯅꯦꯜ ꯑꯃꯗ ꯈꯟꯅ ꯅꯩꯅꯕꯒꯤ ꯃꯇꯥꯡꯗ ꯄꯣꯂꯤꯇꯤꯀꯦꯜ ꯄꯥꯔꯇꯤꯒꯤ ꯊꯧꯃꯤ ꯑꯃꯅ ꯂꯩꯉꯥꯛꯀꯤ ꯑꯁꯣꯏꯕ ꯅꯩꯅꯕꯗ ꯃꯤꯠ ꯎꯗꯕ, ꯅꯥ ꯄꯪꯕ ꯍꯥꯏꯅ ꯀꯝꯄꯤꯌꯔ ꯇꯧꯗꯨꯅ ꯍꯥꯏꯈꯤꯕ ꯑꯗꯨ ꯇꯁꯦꯡꯅ ꯃꯤꯠ ꯇꯥꯡꯕ, ꯅꯥ ꯄꯪꯗꯨꯅ ꯂꯩꯔꯤꯕ ꯃꯤꯑꯣꯏꯗ ꯍꯟꯊꯅ ꯌꯦꯡꯕꯒꯤ ꯃꯑꯣꯡ ꯑꯣꯏꯅ ꯎꯔꯤ꯫ ꯃꯁꯤꯅ ꯗꯤꯁꯑꯦꯕꯜ ꯑꯣꯏꯗꯨꯅ ꯂꯩꯔꯤꯕ ꯃꯤꯑꯣꯏ ꯀꯌꯥꯒꯤ ꯄꯨꯛꯅꯤꯡ ꯁꯣꯟꯊꯅꯕ ꯃꯆꯥꯛ ꯑꯃ ꯑꯣꯏꯔꯛꯂꯤ꯫ ꯗꯤꯁꯑꯦꯕꯜꯁꯤꯡꯕꯨ ꯍꯟꯊꯕ ꯑꯃꯗꯤ ꯃꯤꯌꯥꯝꯗꯒꯤ ꯇꯣꯉꯥꯟꯕ ꯃꯑꯣꯡꯗ ꯎꯍꯟꯕꯒꯤ ꯃꯆꯥꯛ ꯑꯃ ꯑꯣꯏꯔꯤꯕ ꯊꯧꯑꯣꯡ ꯑꯁꯤꯕꯨ ꯑꯀꯟꯕ ꯃꯑꯣꯡꯗ ꯀꯟꯗꯦꯝ ꯇꯧꯏ ꯍꯥꯏꯅꯁꯨ ꯐꯣꯡꯗꯣꯛꯈꯤ꯫ ꯁꯤꯖꯤꯟꯅꯔꯤꯕ ꯂꯣꯟꯗꯥꯁꯤꯁꯨ, ꯁꯤ ꯁꯤꯖꯤꯟꯅꯕ ꯌꯥꯗꯦ ꯍꯥꯏꯕ ꯀꯩꯅꯣꯁꯦ ꯑꯩꯈꯣꯏꯒꯤ ꯉꯁꯥꯏꯒꯤ ꯏꯂꯦꯛꯁꯟ ꯀꯃꯤꯁꯟꯅ ꯊꯣꯛꯈꯤꯕ ꯇꯥꯡ 20 ꯗꯤꯁꯦꯝꯕꯔꯒꯤ ꯁꯤꯁꯤꯗ ꯊꯣꯛꯈꯤꯕ ꯁꯤꯗꯁꯨ ꯑꯗꯨꯝ ꯌꯥꯎꯔꯦ꯫ ꯑꯗꯨꯒ ꯁꯤꯖꯤꯟꯅꯔꯤꯕ ꯂꯣꯟꯗꯥꯁꯤꯡꯁꯤꯗ ꯀꯝꯄꯤꯌꯔ ꯇꯧꯔꯛꯄ ꯃꯇꯝꯗ ꯁꯔꯀꯥꯔꯗ ꯆꯩꯕ ꯑꯣꯏꯔꯣ, ꯑꯦꯅꯤ ꯑꯃꯗ ꯆꯩꯕꯤꯕ ꯑꯣꯏꯔꯣ, ꯀꯝꯄꯤꯌꯔ, ꯍꯥꯏꯗꯤ ꯑꯩꯈꯣꯏ ꯀꯝꯄꯦꯔꯤꯖꯟ ꯇꯧꯔꯒ ꯍꯦꯛ ꯍꯦꯛ ꯉꯥꯡꯕꯁꯦ, ꯃꯃꯤꯠ ꯇꯥꯡꯕ ꯑꯣꯔ ꯃꯅꯥ ꯄꯪꯕ ꯁꯨꯃꯥꯏꯅ ꯍꯦꯛ ꯍꯦꯛ ꯁꯤꯖꯤꯟꯅꯩꯌꯦꯕ꯫ ꯁꯤꯁꯤꯅ ꯁꯤꯖꯤꯟꯅꯕꯁꯤ ꯀꯩꯗꯧꯒꯦꯗ ꯑꯩꯈꯣꯏꯁꯤꯗꯤ ꯌꯥꯝ ꯊꯤꯅ ꯍꯟꯊꯅ ꯀꯩꯅꯣ ꯇꯧꯕꯒꯤ ꯇꯥꯏꯞꯇ ꯑꯩꯈꯣꯏꯅ ꯎꯖꯩꯌꯦꯕꯀꯣ꯫ CEO ꯃꯅꯤꯄꯨꯔꯒꯤ ꯁ꯭ꯄꯣꯟꯁꯔ ꯃꯈꯥꯗ ꯑꯦꯗꯤꯇꯔꯁ ꯒꯤꯜ ꯃꯅꯤꯄꯨꯔꯅ ꯁꯤꯟꯗꯨꯅ Free, Fair and Ethical Voting ꯍꯥꯏꯕ ꯍꯤꯔꯝꯗ ꯅꯣꯡꯃꯒꯤ ꯑꯣꯏꯕ ꯃꯦꯗꯤꯌꯥ ꯑꯦꯋꯥꯔꯅꯦꯁ ꯄ꯭ꯔꯣꯒ꯭ꯔꯥꯝ ꯑꯃ Directorate of Information and Public Relations, DIPRꯒꯤ ꯑꯣꯗꯤꯇꯣꯔꯤꯌꯝꯗ ꯄꯥꯡꯊꯣꯛꯈ꯭ꯔꯦ꯫ ꯊꯧꯔꯝ ꯑꯗꯨꯗ IPRꯒꯤ ꯗꯤꯔꯦꯛꯇꯔ ꯗꯥꯛꯇꯔ Th ꯆꯔꯟꯖꯤꯠ, ꯑꯦꯗꯤꯇꯔꯁ ꯒꯤꯜ ꯃꯅꯤꯄꯨꯔ, EGMꯒꯤ ꯄ꯭ꯔꯁꯤꯗꯦꯟꯠ ꯈꯣꯒꯦꯟꯗ꯭ꯔ ꯈꯣꯝꯕ꯭ꯔꯥꯝ ꯑꯃꯗꯤ All Manipur Working Journalist Union, ꯑꯥꯝꯖꯨꯒꯤ president Bijoy ꯀꯛꯆꯤꯡꯇꯥꯕꯝꯅ ꯑꯊꯣꯏꯕ ꯃꯤꯊꯨꯡꯂꯦꯟ, ꯊꯧꯔꯝ ꯃꯄꯨ ꯑꯃꯗꯤ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤꯕꯒ ꯂꯣꯏꯅꯅ ꯔꯤꯁꯣꯔꯁ ꯄꯥꯔꯁꯟ ꯀꯌꯥꯁꯨ ꯁꯔꯨꯛ ꯌꯥꯈꯤ꯫ ꯄꯥꯡꯊꯣꯛꯂꯤꯕ ꯊꯧꯔꯝꯒꯤ ꯃꯇꯥꯡꯗ EGMꯒꯤ ꯄ꯭ꯔꯁꯤꯗꯦꯟꯠ ꯈꯣꯒꯦꯟꯗ꯭ꯔ ꯈꯣꯝꯕ꯭ꯔꯥꯝꯅ ꯍꯥꯏ, ꯊꯥ ꯑꯁꯤꯗ ꯄꯥꯡꯊꯣꯛꯀꯗꯧꯔꯤꯕ ꯂꯣꯛ ꯁꯚꯥꯒꯤ ꯃꯤꯈꯜ ꯑꯁꯤ ꯃꯃꯥꯡ ꯃꯃꯥꯡꯗ ꯄꯥꯡꯊꯣꯛꯈꯤꯕ ꯃꯤꯈꯜꯒ ꯃꯥꯟꯅꯗꯕ ꯑꯃ ꯑꯣꯏꯒꯗꯧꯔꯤ꯫ ꯍꯧꯈꯤꯕ ꯆꯍꯤ 2023ꯒꯤ ꯃꯦ 3ꯗꯒꯤ ꯊꯣꯛꯂꯛꯈꯤꯕ ꯏꯔꯥꯡ ꯑꯁꯤꯅ ꯃꯔꯝ ꯇꯥꯔꯕ ꯀꯌꯥ ꯑꯃ ꯔꯤꯂꯤꯐ ꯀꯦꯝꯞꯇ ꯋꯥꯅ ꯂꯦꯜꯂꯤ꯫ ꯑꯁꯤꯒꯨꯝꯅ ꯊꯧꯗꯣꯛ ꯀꯌꯥꯅ ꯁꯣꯛꯍꯜꯂꯕ ꯄꯦꯟꯗ꯭ꯔꯕ ꯀꯌꯥꯅ ꯏꯂꯦꯛꯁꯟ ꯇꯧꯕ ꯑꯁꯤꯗ ꯃꯇꯥꯡ ꯆꯥꯗꯦ ꯍꯥꯏꯕ ꯂꯥꯎꯅꯔꯤꯕꯅꯤ꯫ ꯑꯗꯨꯕꯨ ꯗꯦꯃꯣꯀ꯭ꯔꯦꯇꯤꯛ ꯄ꯭ꯔꯣꯁꯦꯁ ꯑꯃ ꯑꯣꯏꯕꯅ ꯃꯤꯌꯥꯝꯒꯤ ꯃꯤꯍꯨꯠ ꯑꯃ ꯈꯟꯕ ꯇꯉꯥꯏ ꯐꯗꯕ ꯂꯩꯕꯅ ꯄꯥꯡꯊꯣꯛꯇꯕ ꯌꯥꯗꯕꯅ ꯃꯤꯈꯜ ꯄꯥꯡꯊꯣꯛꯅꯕ ꯍꯣꯠꯅꯔꯤ꯫ ꯃꯁꯤꯗ ꯄꯦꯟꯗ꯭ꯔꯕ ꯄ꯭ꯔꯖꯥ ꯀꯌꯥꯅ ꯏꯂꯦꯛꯁꯟ ꯕꯣꯏꯀꯣꯠ ꯇꯧꯕꯅꯆꯤꯡꯕꯒꯤ ꯋꯥꯐꯝ ꯀꯌꯥ ꯐꯣꯡꯗꯣꯛꯅꯔꯛꯄꯅ ꯃꯤꯈꯜ ꯑꯁꯤꯗ ꯃꯤꯌꯥꯝ ꯍꯨꯞꯅ ꯁꯔꯨꯛ ꯌꯥꯒꯗꯕ ꯏꯂꯦꯛꯁꯟ ꯑꯃ ꯍꯥꯏꯕꯗꯨꯗꯤ ꯑꯣꯏꯔꯣꯏꯗꯧꯔꯤ꯫ ꯑꯗꯨꯕꯨ ꯇꯉꯥꯏ ꯄꯥꯡꯊꯣꯛꯇꯕ ꯌꯥꯗꯕ ꯑꯃ ꯑꯣꯏꯕꯅ ꯆꯠꯊꯔꯤꯕ ꯃꯤꯈꯜꯒꯤ ꯊꯕꯛ ꯊꯧꯔꯝꯁꯤꯡ ꯑꯁꯤꯗ ꯃꯤꯌꯥꯝꯗ ꯚꯣꯠꯀꯤ ꯃꯇꯥꯡꯗ ꯈꯪꯍꯟꯕ ꯑꯃꯗꯤ ꯃꯤꯗꯤꯌꯥꯅ ꯃꯤꯈꯜ ꯑꯁꯤꯒꯤ ꯃꯇꯥꯡꯗ ꯇꯧꯕ ꯌꯥꯅꯤ ꯑꯃꯗꯤ ꯌꯥꯔꯣꯏ ꯍꯥꯏꯕꯒꯤ ꯃꯔꯛ ꯑꯁꯤꯗ ꯀꯝꯗꯧꯅ ꯄꯥꯎ ꯐꯣꯡꯒꯅꯤ, ꯂꯣꯏꯅꯅ ꯅꯤꯌꯣꯝ ꯆꯨꯝꯅ ꯄꯥꯎ ꯐꯣꯡꯕꯗ ꯌꯥꯕ ꯑꯃꯁꯨꯡ ꯌꯥꯗꯕꯅꯆꯤꯡꯕ ꯀꯌꯥ ꯑꯁꯤ ꯈꯪꯍꯟꯅꯕ ꯊꯧꯔꯝ ꯑꯁꯤ ꯄꯥꯡꯊꯣꯛꯄꯅꯤ ꯐꯣꯡꯗꯣꯛꯈꯤ꯫ ꯉꯁꯤꯒꯤ ꯊꯧꯔꯝ ꯑꯗꯨꯗ IPRꯒꯤ ꯖꯣꯏꯟꯠ ꯗꯤꯔꯦꯛꯇꯔ ꯐꯖꯇꯣꯟꯕꯤ, ꯏꯝꯄꯦꯛ TV ꯅ꯭ꯌꯨꯁꯀꯤ ꯆꯤꯐ ꯑꯦꯗꯤꯇꯔ Y ꯔꯨꯄꯆꯟꯗ꯭ꯔ, ꯁꯦꯅꯤꯌꯔ journalist A movie, hill journalist ꯌꯨꯅꯤꯌꯟꯒꯤ president Peter ꯑꯗꯥꯅꯤ ꯑꯃꯗꯤ DEO Imphal ꯋꯦꯁꯀꯤ ꯑꯣꯐꯤꯁꯤꯌꯦꯜ ꯀꯌꯥꯅ ꯐ꯭ꯔꯤ, ꯐꯤꯌꯔ ꯑꯦꯟ ꯏꯊꯤꯀꯦꯜ ꯚꯣꯇꯤꯡꯒꯤ ꯃꯇꯥꯡꯗ ꯁꯨꯒꯥꯏꯅ ꯋꯥ ꯉꯥꯡꯈꯤꯕꯒ ꯂꯣꯏꯅꯅ ꯇꯣꯉꯥꯟ ꯇꯣꯉꯥꯟꯕ ꯃꯦꯗꯤꯌꯥ ꯍꯥꯎꯁꯀꯤ ꯖꯔꯅꯦꯂꯤꯁ ꯀꯌꯥꯁꯨ ꯁꯔꯨꯛ ꯌꯥꯈꯤ꯫ ꯂꯩꯔꯤꯕ ꯑꯦꯞ ꯃꯌꯥꯝ ꯑꯩꯈꯣꯏꯗ ꯀꯃꯥꯏꯅ ꯇꯧꯔꯒ ꯀꯦꯟꯗꯤꯗꯦꯠ ꯃꯁꯛ ꯈꯪꯒꯗꯒꯦ, ꯀꯃꯥꯏꯅ ꯇꯧꯔꯒ ꯏꯂꯦꯛꯁꯟꯒꯤ ꯃꯔꯝꯗ ꯈꯪꯒꯗꯒꯦ, ꯀꯃꯥꯏꯅ ꯀꯝꯄ꯭ꯂꯦꯟ ꯇꯧꯒꯗꯒꯦ ꯍꯥꯏꯕꯁꯤ ꯑꯩꯈꯣꯏ ꯃꯦꯗꯤꯌꯥꯁꯤ ꯍꯥꯟꯅ ꯃꯔꯤ ꯂꯩꯅꯕ ꯑꯦꯛꯁꯄꯔꯠꯁꯤꯡ ꯀꯧꯔꯒ ꯃꯗꯨ ꯍꯥꯟꯅ ꯈꯪꯗꯣꯛꯄ, ꯑꯗꯨꯒ ꯑꯩꯈꯣꯏꯒꯤ ꯃꯦꯗꯤꯌꯥꯅ ꯔꯤꯄꯣꯔꯇꯤꯡ ꯇꯧꯕ ꯃꯇꯝꯗꯁꯨ ꯃꯗꯨꯒꯤ ꯆꯞ ꯆꯥꯅ, ꯍꯥꯏꯕꯗꯤ ꯑꯔꯥꯟꯕ ꯇꯧꯗꯕ, ꯑꯗꯒꯤ ꯃꯤꯌꯥꯝꯗꯁꯨ ꯐꯖꯅ ꯏꯗꯨꯀꯦꯠ ꯇꯧꯕ, ꯑꯗꯒꯤ ꯑꯐꯕ ꯃꯈꯜꯒꯤ ꯚꯣꯠ ꯑꯃ ꯑꯣꯏꯍꯟꯅꯅꯕ, ꯑꯐꯕ ꯗꯦꯃꯣꯀ꯭ꯔꯦꯁꯤ ꯑꯃ ꯂꯩꯍꯟꯅꯕ ꯍꯣꯠꯅꯕꯒꯤ ꯁꯔꯨꯛ ꯑꯃ ꯑꯣꯏꯅ ꯉꯁꯤꯒꯤ ꯄ꯭ꯔꯣꯒ꯭ꯔꯥꯝꯁꯦ ꯄꯥꯡꯊꯣꯛꯄꯅꯤ꯫ Free and fair and ethical voting ꯑꯃ ꯂꯩꯅꯅꯕ ꯑꯗꯨꯒꯨꯝꯕ ꯍꯣꯠꯅꯕ ꯊꯧꯑꯣꯡ ꯑꯃꯅꯤ ꯍꯥꯏꯅ ꯑꯩ ꯑꯗꯨꯃꯥꯏꯅ ꯊꯝꯖꯒꯦ꯫ ꯑꯣꯜ ꯃꯅꯤꯄꯨꯔ ꯄꯣꯂꯣ ꯑꯦꯁꯣꯁꯤꯌꯦꯁꯟ, ꯑꯝꯄꯥꯅ ꯁꯤꯟꯗꯨꯅ ꯆꯠꯊꯔꯛꯄ ꯁ꯭ꯇꯦꯠ ꯋꯨꯃꯦꯟꯁ ꯑꯃꯗꯤ ꯑꯟꯗꯔ 16 ꯄꯣꯂꯣ ꯇꯣꯔꯅꯥꯃꯦꯟꯠ ꯉꯁꯤ ꯂꯣꯏꯁꯤꯟꯈ꯭ꯔꯦ꯫ ꯃꯀꯣꯛ ꯃꯊꯪ ꯇꯥꯔꯕꯁꯤꯡꯗ ꯃꯅꯥ ꯃꯊꯨꯝꯁꯤꯡ ꯌꯦꯟꯊꯣꯛꯈ꯭ꯔꯦ꯫ ꯑꯦꯁꯣꯁꯤꯌꯦꯁꯟ ꯑꯁꯤꯅ ꯁꯤꯟꯗꯨꯅ ꯆꯍꯤ ꯈꯨꯗꯤꯡꯒꯤ ꯂꯦꯞꯇꯅ ꯆꯠꯊꯔꯛꯄ ꯇꯣꯔꯅꯥꯃꯦꯟꯠꯀꯤ ꯁꯔꯨꯛ ꯑꯃ ꯑꯣꯏꯅ ꯆꯍꯤ ꯑꯁꯤꯒꯤ ꯑꯣꯏꯅ ꯊꯥ ꯑꯁꯤꯒꯤ 7ꯇꯒꯤ ꯏꯔꯣꯏꯁꯦꯝꯕꯗ ꯂꯩꯕ ꯑꯝꯄꯥꯒꯤ ꯒ꯭ꯔꯥꯎꯟꯗ ꯆꯠꯊꯔꯛꯄ 19ꯁꯨꯕ ꯁ꯭ꯇꯦꯠ ꯋꯨꯃꯦꯟꯁ ꯑꯃꯗꯤ ꯇꯔꯦꯠꯁꯨꯕ ꯑꯟꯗꯔ 16 ꯕꯣꯏꯁ ꯄꯣꯂꯣ ꯇꯣꯔꯅꯥꯃꯦꯟꯠꯀꯤ ꯐꯥꯏꯅꯦꯜ ꯃꯦꯆꯇ ꯂꯤꯟꯊꯣꯏꯉꯝꯕꯤ ꯀꯥꯡꯖꯩ ꯂꯨꯞ ꯑꯃꯗꯤ ꯑꯔꯕꯥꯟ ꯄꯣꯂꯣ ꯀ꯭ꯂꯕ Aꯅ ꯋꯤꯅꯔ ꯑꯣꯏꯈꯤ꯫ ꯇꯣꯔꯅꯥꯃꯦꯟ ꯂꯣꯏꯁꯤꯟꯕꯒꯤ ꯊꯧꯔꯝꯗ ꯑꯝꯄꯥꯒꯤ ꯍꯥꯟꯅꯒꯤ ꯖꯦꯅꯔꯦꯜ ꯁꯦꯀ꯭ꯔꯦꯇꯔꯤ ꯑꯣꯏꯔꯝꯕ ꯂꯩꯈꯤꯗ꯭ꯔꯕ ꯍꯨꯏꯗ꯭ꯔꯣꯝ ꯂꯤꯌꯣꯅꯤꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯁꯥꯟꯅꯔꯣꯏꯁꯤꯡ ꯑꯃꯗꯤ ꯁꯔꯨꯛ ꯌꯥꯕ ꯂꯥꯛꯈꯤꯕꯁꯤꯡꯅ ꯃꯤꯅꯤꯠ 1 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ 19ꯁꯨꯕ ꯁ꯭ꯇꯦꯠ ꯋꯨꯃꯦꯟꯁꯀꯤ ꯐꯥꯏꯅꯦꯜ ꯃꯦꯆꯇ ꯆꯤꯡꯈꯩꯍꯨꯟꯕ ꯄꯣꯂꯣ ꯀ꯭ꯂꯕ ꯑꯃꯗꯤ ꯂꯤꯟꯊꯣꯏꯉꯝꯕꯤ ꯀꯥꯡꯖꯩ ꯂꯨꯞꯀ ꯊꯦꯡꯅꯈꯤꯕꯗ ꯂꯤꯟꯊꯣꯏꯉꯝꯕꯤ ꯀꯥꯡꯖꯩ ꯂꯨꯞꯅ ꯆꯤꯡꯈꯩꯍꯨꯟꯕ ꯄꯣꯂꯣ ꯀ꯭ꯂꯕꯄꯨ 9-3ꯗ ꯃꯥꯏꯊꯤꯕ ꯄꯤꯗꯨꯅ ꯇꯣꯔꯅꯥꯃꯦꯟ ꯑꯁꯤꯒꯤ ꯋꯤꯅꯔ ꯑꯣꯏꯈꯤꯕꯅꯤ꯫ ꯅꯥꯀꯜ ꯑꯃꯔꯣꯝꯗ ꯇꯔꯦꯠꯁꯨꯕ ꯑꯟꯗꯔ 16 ꯕꯣꯏꯁ ꯄꯣꯂꯣ ꯇꯣꯔꯅꯥꯃꯦꯟꯒꯤ ꯐꯥꯏꯅꯦꯜ ꯃꯦꯆꯇ ꯊꯧꯕꯥꯜ ꯗꯤꯁꯇ꯭ꯔꯤꯛ ꯄꯣꯂꯣ ꯑꯦꯁꯣꯁꯤꯌꯦꯁꯟ ꯑꯃꯗꯤ ꯑꯔꯕꯥꯟ ꯄꯣꯂꯣ ꯀ꯭ꯂꯕ A ꯑꯅꯤꯅ ꯊꯦꯡꯅꯈꯤ꯫ ꯃꯗꯨꯗ ꯑꯔꯕꯥꯟ ꯄꯣꯂꯣ ꯀ꯭ꯂꯕ Aꯅ ꯊꯧꯕꯥꯜ ꯗꯤꯁꯇ꯭ꯔꯤꯛ ꯄꯣꯂꯣ ꯑꯦꯁꯣꯁꯤꯌꯦꯁꯟꯕꯨ 9-3ꯗ ꯃꯥꯏꯊꯤꯕ ꯄꯤꯗꯨꯅ ꯀꯦꯇꯦꯒꯣꯔꯤ ꯑꯁꯤꯒꯤ ꯋꯤꯅꯔ ꯑꯣꯏꯈꯤꯕꯅꯤ꯫ ꯂꯣꯏꯅꯅ ꯃꯀꯣꯛ ꯃꯊꯪ ꯇꯥꯔꯕꯁꯤꯡ ꯑꯃꯗꯤ ꯕꯦꯁ ꯄ꯭ꯂꯦꯌꯔꯒꯤ ꯃꯅꯥ ꯃꯊꯨꯝꯁꯤꯡ ꯌꯦꯟꯊꯣꯛꯈꯤ꯫ ꯊꯧꯔꯝꯒ ꯃꯔꯤ ꯂꯩꯅꯅ ꯁꯨꯅꯤꯜ ꯑꯦꯂꯥꯡꯕꯝ, ꯄ꯭ꯔꯁꯤꯗꯦꯟꯠ, ꯃꯅꯤꯄꯨꯔ ꯑꯣꯂꯦꯝꯄꯤꯛ ꯑꯦꯁꯣꯁꯤꯌꯦꯁꯟꯅ ꯋꯥꯐꯝ ꯀꯌꯥꯁꯨ ꯐꯣꯡꯗꯣꯛꯈꯤ꯫ ꯇꯣꯔꯅꯥꯃꯦꯟ ꯂꯣꯏꯁꯤꯟꯕꯒꯤ ꯊꯧꯔꯝ ꯑꯗꯨꯗ ꯑꯦꯂꯥꯡꯕꯝ ꯁꯨꯅꯤꯜ, ꯄ꯭ꯔꯁꯤꯗꯦꯟꯠ, ꯃꯅꯤꯄꯨꯔ ꯑꯣꯂꯦꯝꯄꯤꯛ ꯑꯦꯁꯣꯁꯤꯌꯦꯁꯟ, ꯀꯣꯟꯁꯝ ꯕꯥꯔꯨꯅꯤ ꯁꯤꯡ, senior vice president, Manipur Olympic association, W Ibohal, director, department of tourism, Ngangom Uttam, director, social welfare department, doctor K ꯁꯔꯠꯆꯟꯗ꯭ꯔ Singh, president, all Manipur polo ꯑꯦꯁꯣꯁꯤꯌꯦꯁꯟꯅ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯃꯔꯛꯀꯤ ꯄꯥꯎ ꯄꯤꯖꯕ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕꯁꯤꯡꯕꯨ ꯈꯨꯔꯨꯝꯖꯔꯤ꯫